ꯏꯔꯩꯃꯌꯨꯝ ꯑꯗꯨꯗ ꯃꯥꯒꯤ ꯃꯃꯥ ꯑꯃꯗꯤ ꯃꯧꯄꯥ ꯃꯈꯣꯏ ꯑꯍꯨꯝ ꯈꯛꯇꯃꯛ ꯃꯇꯝ ꯑꯃꯒꯤ ꯋꯥꯔꯤꯅꯤ. ꯑꯄꯤꯛꯄ ꯈꯨꯟ ꯑꯃꯗ ꯌꯥꯝꯅ ꯄꯩꯁꯥ ꯄꯥꯏꯕ, ꯈꯨꯟ ꯑꯗꯨꯗ ꯏꯅꯥꯛ ꯌꯥꯝꯅ ꯈꯨꯟꯕ ꯅꯨꯄꯥ ꯑꯃ ꯂꯩꯔꯝꯃꯤ. ꯃꯃꯤꯡꯅ ꯊꯣꯏꯕ ꯀꯧꯔꯝꯃꯤ. ꯊꯣꯏꯕ ꯍꯣꯏꯒꯤ ꯏꯃꯨꯡ ꯑꯁꯤ ꯂꯧꯁꯤꯡ ꯌꯥꯝꯅ ꯂꯩꯕ ꯂꯧꯌꯥꯝ ꯆꯥꯕ ꯏꯃꯨꯡ ꯑꯃꯅꯤ. ꯃꯃꯥ ꯃꯄꯥꯅ ꯃꯇꯣꯝꯇ ꯄꯣꯛꯆꯕ ꯊꯣꯏꯕꯅꯤ. ꯃꯃꯥ ꯃꯄꯥꯅꯁꯨ ꯌꯥꯝꯅ ꯂꯨꯅ ꯇꯧꯕꯤꯔꯝꯃꯤ. ꯃꯆꯥꯒꯤꯅꯤ ꯍꯥꯏꯅ ꯀꯔꯤꯃꯠꯇ ꯋꯥꯠꯍꯜꯂꯝꯗꯦ. ꯃꯈꯣꯏꯒꯤ ꯌꯨꯝ ꯊꯪꯅꯕꯗ ꯌꯥꯝꯅ ꯂꯥꯏꯔꯕ ꯊꯣꯏꯕꯒꯤ ꯃꯃꯥꯟꯅꯕ ꯑꯃ ꯂꯩꯔꯝꯃꯤ. ꯃꯍꯥꯛꯀꯤꯗꯤ ꯑꯄꯣꯛꯄ ꯃꯃꯥ ꯃꯄꯥ ꯀꯅꯥꯁꯨ ꯂꯩꯇ꯭ꯔꯦ. ꯃꯇꯣꯝ ꯈꯛꯇ ꯍꯤꯡꯖꯕꯅꯤ. ꯃꯃꯤꯡꯅ ꯄꯥꯔꯤ ꯀꯧꯔꯝꯃꯤ. ꯄꯥꯔꯤꯒ ꯊꯣꯏꯕꯒꯁꯤ ꯌꯥꯝꯅ ꯂꯨꯅ ꯇꯤꯟꯅꯔꯝꯃꯤ. ꯑꯗꯨꯕꯨ ꯊꯣꯏꯕꯗꯤ ꯃꯥꯒꯤ ꯃꯃꯥ ꯃꯄꯥꯅ ꯌꯥꯝꯅ ꯂꯨꯅ ꯈꯟꯖꯩ. ꯃꯥꯒꯤꯅꯤ ꯍꯥꯏꯅ ꯀꯔꯤꯃꯠꯇ ꯋꯥꯠꯍꯟꯗꯅ ꯊꯝꯕꯅ ꯑꯋꯥꯕ ꯀꯔꯤꯅꯣ ꯈꯪꯂꯝꯗꯦ. ꯅꯨꯡꯉꯥꯏꯕꯅꯇ ꯃꯁꯔꯨꯛ ꯑꯣꯏꯖꯔꯝꯃꯤ. ꯑꯗꯨꯕꯨ ꯃꯇꯝꯒꯤ ꯃꯇꯨꯡ ꯏꯟꯅ ꯊꯣꯏꯕꯒꯤ ꯕꯕꯥꯁꯨ ꯇꯥꯏꯕꯪꯄꯥꯟ ꯊꯥꯗꯣꯛꯇꯨꯅ ꯆꯠꯈ꯭ꯔꯦ. ꯃꯃꯥꯒ ꯃꯥꯒ ꯈꯛꯇ ꯉꯥꯏꯍꯧꯔꯦ. ꯑꯗꯨꯕꯨ ꯄꯥꯔꯤꯗꯤ ꯅꯣꯡꯃꯒꯤ ꯆꯔꯥ ꯍꯦꯟꯗꯅꯕ ꯁꯨꯕ ꯍꯣꯠꯅꯕꯗ ꯌꯥꯝꯅ ꯑꯋꯥꯕ ꯍꯥꯏꯕꯗꯨ ꯑꯣꯏꯔꯝꯃꯤ. ꯅꯣꯡꯃ ꯅꯨꯡꯊꯤꯜ ꯑꯃꯅꯤ. ꯄꯥꯔꯤꯗꯨ ꯊꯕꯛ ꯋꯥꯅ ꯁꯨꯗꯨꯅ ꯍꯜꯂꯛꯂꯝꯃꯤ. ꯊꯕꯛ ꯁꯨꯔꯨꯕꯒꯤ ꯋꯥꯕꯒꯤ ꯃꯥꯡꯒꯣꯟꯗꯥꯔꯤ ꯑꯗꯨꯗ ꯐꯝꯗꯨꯅ ꯑꯋꯥꯕꯗꯨ ꯄꯣꯊꯥꯗꯨꯅ ꯂꯩꯔꯤ. ꯁꯣꯔꯁꯨ ꯆꯥꯎꯅ ꯆꯥꯎꯅ ꯍꯣꯜꯂꯤ. ꯊꯣꯏꯕꯁꯨ ꯄꯥꯔꯤ ꯍꯜꯂꯛꯈ꯭ꯔꯦ ꯈꯪꯕꯒ ꯄꯥꯔꯤ ꯍꯣꯏꯗ ꯂꯥꯛꯂꯝꯃꯤ. ꯊꯣꯏꯕ ꯄꯥꯔꯤꯒꯤ ꯃꯅꯥꯛꯇ ꯐꯝꯗꯨꯅ, "ꯏꯇꯥꯎ, ꯉꯁꯥꯏꯗꯒꯤ ꯑꯩ ꯅꯪ ꯍꯜꯂꯛꯄ ꯉꯥꯏꯔꯝꯂꯤꯕꯅꯤ. ꯉꯁꯤꯗꯤ ꯌꯥꯝꯅ ꯊꯦꯡꯉꯤ. ꯀꯩꯗꯧꯔꯦ?" "ꯌꯨꯝꯕꯨꯗꯨꯅ ꯌꯥꯗ꯭ꯔꯗꯨꯅ ꯉꯁꯤꯗꯤ ꯈꯔ ꯊꯦꯡꯗꯣꯛꯈ꯭ꯔꯦ ꯏꯇꯥꯎ. ꯂꯥꯛꯑꯣ, ꯑꯩꯈꯣꯏꯗ ꯆꯔꯥ ꯋꯥꯜꯂꯨꯁꯦ. ꯊꯕꯛ ꯆꯠꯂꯨꯕꯒꯤ ꯋꯥꯕꯅꯁꯨ ꯂꯣꯏꯔꯝꯃꯅꯤ." "ꯌꯥꯔꯅꯤꯗ ꯏꯇꯥꯎ. ꯅꯣꯏꯗꯤ ꯆꯥꯃꯟꯗꯅ ꯏꯀꯥꯏꯔꯛꯑꯦ." "ꯌꯥꯔꯦ, ꯑꯗꯨꯝꯕ ꯋꯥꯗꯣ ꯍꯥꯏꯔꯛꯀꯅꯨ. ꯇꯥꯅꯤꯡꯗꯦ. ꯑꯩꯈꯣꯏꯒꯤ ꯌꯨꯝꯁꯨ ꯅꯪꯒꯤ ꯌꯨꯝꯅꯤ, ꯆꯞ ꯃꯥꯟꯅꯩ. ꯂꯥꯛꯑꯣ ꯍꯥꯏꯕꯅꯤ, ꯉꯥ ꯊꯣꯡꯉꯦꯕ." ꯄꯥꯔꯤꯁꯨ ꯊꯕꯛ ꯆꯠꯂꯨꯕꯒꯤ ꯋꯥꯕꯒꯤ ꯆꯥꯛ ꯂꯥꯝꯕꯅ ꯂꯣꯏꯔꯕꯅꯤ. ꯐꯝꯂꯝꯕꯗꯒꯤ ꯍꯧꯒꯠꯇꯨꯅ ꯁꯨꯃꯥꯡ ꯃꯇꯣꯟꯗ ꯂꯩꯔꯤꯕ ꯄꯥꯔꯇꯤꯟ ꯑꯗꯨꯗ ꯃꯈꯨꯠꯇꯨ ꯍꯥꯝꯗꯨꯅ ꯊꯣꯏꯕ ꯍꯣꯏꯒꯤ ꯆꯥꯛꯈꯨꯝꯗ ꯄꯨꯟꯅ ꯆꯪꯂꯛꯂꯦ. ꯆꯥꯛ ꯊꯤꯗꯨꯅ ꯃꯇꯥꯎ ꯑꯅꯤꯗꯨ ꯄꯨꯟꯅ ꯆꯔꯥ ꯋꯥꯟꯃꯤꯟꯅꯩ. ꯇꯟꯖꯥ ꯑꯗꯨꯗ ꯊꯣꯏꯕꯒꯤ ꯃꯃꯥ ꯊꯣꯏꯅꯨꯗꯨ ꯆꯪꯂꯛꯇꯨꯅ, "ꯅꯈꯣꯏ ꯑꯅꯤ ꯆꯔꯥ ꯋꯥꯜꯂꯤꯔꯣ?" "ꯍꯣꯏ ꯏꯃꯥ." "ꯆꯥꯁꯤꯜꯂꯨ ꯆꯥꯁꯤꯜꯂꯨ. ꯆꯥꯛ ꯏꯟꯁꯥꯡ ꯃꯌꯥꯝ ꯑꯃ ꯂꯩꯕꯅꯤ. ꯅꯇꯥꯎꯁꯦ ꯅꯪꯒ ꯆꯔꯥ ꯋꯥꯟꯃꯤꯟꯅꯅꯤ ꯍꯥꯏꯗꯨꯅ ꯉꯁꯥꯏ ꯑꯌꯨꯛ ꯆꯥꯛ ꯑꯝꯇ ꯆꯥꯈꯤꯗ꯭ꯔꯕꯅꯤ. ꯅꯈꯣꯏ ꯅꯇꯥꯎꯅ ꯅꯪꯕꯨ ꯅꯤꯡꯖꯕꯁꯤꯗꯤ." ꯄꯥꯔꯤ ꯃꯣꯃꯣꯟ ꯅꯣꯛꯇꯨꯅ ꯃꯇꯥꯎ ꯊꯣꯏꯕꯗ ꯌꯦꯡꯉꯤ. "ꯑꯗꯨꯗꯤ ꯅꯈꯣꯏꯅꯤ ꯆꯥꯔꯣꯀꯣ. ꯏꯃꯥ ꯃꯅꯤꯡꯗ ꯅꯥꯄꯤ ꯈꯔ ꯍꯧꯔꯤꯁꯦ ꯑꯃꯨꯛꯇ ꯐꯣꯏꯗꯣꯛꯂꯨꯒꯦ." "ꯍꯣꯏ ꯏꯃꯥ." ꯊꯣꯏꯅꯨꯗꯨ ꯊꯣꯛꯈ꯭ꯔꯦ. ꯆꯥꯛ ꯆꯥꯅ ꯆꯥꯅ ꯊꯣꯏꯕꯅ ꯋꯥꯔꯤ ꯁꯥꯕ ꯍꯧꯔꯛꯂꯝꯃꯤ. "ꯏꯇꯥꯎ, ꯆꯥꯛ ꯇꯣꯛꯂꯒ ꯊꯕꯛ ꯑꯃ ꯆꯠꯂꯨꯗꯣꯏꯅꯤꯀꯣ." "ꯀꯩ ꯊꯕꯛꯅꯣ ꯍꯥꯏꯁꯦ?" "ꯊꯕꯛ ꯁꯨꯅꯕ ꯍꯣꯠꯅꯕꯗ ꯅꯪꯕꯨ ꯄꯥꯈꯪꯅꯤꯀ ꯀꯥꯎꯔꯕꯣ?" "ꯑꯁ, ꯅꯪꯁꯤꯗꯤ." "ꯅꯨꯄꯤ ꯎꯅꯕ ꯆꯠꯇꯣꯏꯅꯤ." ꯄꯥꯔꯤ ꯃꯃꯤꯠ ꯂꯥꯎꯊꯣꯛꯇꯨꯅ, "ꯍꯥ? ꯅꯨꯄꯤ ꯍꯥꯏꯕ? ꯀꯥꯏꯗ?" "ꯊꯪꯅꯕ ꯈꯨꯟꯗ." "ꯑꯁ, ꯅꯨꯄꯤ ꯎꯅꯕꯗꯤ ꯑꯩꯗꯤ ꯇꯜꯂꯤꯗ." "ꯀꯩꯒꯤ ꯇꯜꯂꯤꯕ? ꯏꯃꯥꯅ ꯏꯕꯥꯅꯤꯃꯛ ꯅꯨꯄꯤ ꯊꯤꯅꯕ ꯍꯥꯏꯔꯕꯅꯤ." "ꯅꯪ ꯊꯤꯒꯦꯁꯨ ꯊꯤꯌꯨ. ꯑꯩꯗꯤ ꯊꯤꯔꯔꯣꯏꯗ." "ꯑꯗꯨꯃꯥꯏꯅ ꯍꯥꯏꯒꯅꯨ ꯏꯇꯥꯎ. ꯀꯔꯤꯒꯤ ꯊꯤꯔꯣꯏꯗꯣꯏꯅꯣ? ꯑꯩꯈꯣই ꯃꯤꯑꯣꯏꯕꯁꯦ ꯑꯃꯨꯛꯇꯪ ꯄꯣꯛꯄ ꯃꯄꯣꯛꯅꯤ. ꯃꯊꯪ ꯄꯣꯛꯅꯤ ꯄꯣꯛꯑꯣꯏ ꯈꯪꯕ ꯅꯠꯇꯦ. ꯅꯨꯄꯤ ꯊꯤꯗ꯭ꯔꯗꯤ ꯍꯌꯦꯡꯋꯥꯏ ꯑꯍꯜ ꯑꯣꯏꯔꯒ ꯑꯩꯈꯣꯏꯕꯨ ꯀꯅꯥꯅ ꯁꯦꯕꯥ ꯇꯧꯕꯤꯗꯣꯏꯅꯣ? ꯍꯧꯖꯤꯛꯇꯕꯨ ꯄꯥꯡꯒꯜ ꯊꯧꯅꯥ ꯐꯕꯒꯤ ꯑꯩꯈꯣꯏꯅ ꯀꯔꯤꯃꯠꯇ ꯈꯟꯗꯕꯒꯤ ꯋꯥꯅꯤ. ꯍꯌꯦꯡꯋꯥꯏ ꯑꯩꯈꯣꯏꯅ ꯁꯣꯜꯂꯒ ꯁꯦꯕꯥ ꯇꯧꯗꯣꯏꯁꯦ ꯏꯆꯥ ꯏꯁꯨꯅꯅꯤ. ꯅꯨꯄꯤ ꯊꯤꯗ꯭ꯔꯗꯤ ꯀꯔꯥꯏꯗꯒꯤ ꯏꯆꯥ ꯏꯁꯨ ꯂꯩꯒꯅꯤ?" "ꯍꯣꯏ, ꯆꯨꯝꯃꯤ ꯏꯇꯥꯎ. ꯑꯗꯨꯕꯨ ꯅꯪꯒꯤꯗꯤ ꯀꯔꯤꯁꯨ ꯋꯥꯠꯇꯦ. ꯍꯌꯦꯡ ꯏꯇꯥꯎꯒꯤ ꯅꯨꯄꯤꯗꯨꯕꯨ ꯅꯨꯡꯉꯥꯏꯅ ꯊꯝꯕ ꯉꯝꯈꯤꯅꯤ. ꯑꯗꯨꯕꯨ ꯑꯩꯒꯤꯗꯤ ꯀꯗꯥꯏ? ꯍꯌꯦꯡꯋꯥꯏ ꯑꯩꯒꯤ ꯅꯨꯄꯤꯗꯣ ꯅꯤꯡꯕ ꯊꯨꯡꯍꯟꯕ ꯉꯝꯂꯣꯏ. ꯃꯍꯥꯛ ꯌꯥꯝꯅ ꯋꯥꯒꯅꯤ." "ꯅꯤꯡꯕ ꯊꯨꯡꯕꯕꯨ ꯀꯅꯥ ꯂꯩꯒꯦꯅꯦ? ꯄꯨꯟꯅ ꯍꯤꯡꯃꯤꯟꯅꯔꯒ ꯂꯣꯏꯔꯦ. ꯊꯧꯅꯥ ꯂꯩꯌꯨ ꯏꯇꯥꯎ. ꯑꯩꯁꯨ ꯅꯪꯒꯤꯗꯃꯛ ꯂꯩꯔꯤꯗꯅ. ꯅꯪꯅ ꯋꯥꯔꯛꯄ ꯈꯨꯗꯤꯡ ꯅꯇꯥꯎꯅ ꯃꯇꯦꯡ ꯄꯥꯡꯒꯅꯤ." "ꯏꯇꯥꯎ, ꯏꯃꯥꯅ ꯏꯕꯥꯅꯤꯒꯤꯗꯃꯛꯇ ꯍꯥꯏꯅꯕꯅꯤ. ꯑꯗꯨꯅ ꯆꯠꯇꯕ ꯌꯥꯗꯕꯅꯤ. ꯑꯗꯣ ꯏꯇꯥꯎ, ꯑꯩꯗꯤ ꯅꯨꯄꯤ ꯎꯅꯕ ꯆꯠꯄꯗ ꯁꯦꯠꯅꯕ ꯑꯅꯥꯟꯕ ꯐꯖꯕ ꯐꯤꯖꯣꯜꯁꯨ ꯑꯃꯠꯇ ꯂꯩꯇꯦ." ꯊꯣꯏꯕꯅ ꯅꯣꯛꯇꯨꯅ, "ꯑꯗꯨꯒꯤꯕꯨ ꯑꯩꯉꯣꯟꯗ ꯃꯌꯥꯝ ꯂꯩꯔꯤꯕꯁꯤꯗꯤ. ꯃꯁꯤꯗꯒꯤ ꯅꯪꯅ ꯁꯦꯠꯅꯤꯡꯕ ꯑꯃ ꯈꯜꯂꯒ ꯁꯦꯠꯂꯨ." ꯃꯇꯥꯎ ꯑꯅꯤꯗꯨ ꯆꯥꯛ ꯆꯥꯕ ꯂꯣꯏꯁꯤꯜꯂꯤ. ꯃꯗꯨꯒꯤ ꯃꯇꯨꯡ ꯅꯨꯄꯤ ꯎꯅꯕ ꯆꯠꯅꯕꯒꯤꯗꯃꯛꯇ ꯐꯤꯖꯣꯜ ꯑꯅꯥꯟꯕ ꯁꯦꯠꯇꯨꯅ ꯂꯣꯏꯁꯤꯟꯕ ꯍꯧꯏ. ꯂꯣꯏꯁꯤꯟꯕ ꯂꯣꯏꯔꯕꯗ ꯃꯈꯣꯏ ꯑꯅꯤ ꯆꯠꯀꯦ ꯍꯥꯏꯅ ꯊꯣꯔꯛꯂꯝꯃꯤ. ꯊꯣꯏꯕ ꯃꯃꯥꯕꯨ ꯀꯧꯏ. "ꯏꯃꯥ! ꯏꯃꯥ! ꯍꯣ ꯏꯃꯥ!" ꯊꯣꯏꯅꯨꯁꯨ ꯏꯃꯨꯡꯗꯒꯤ ꯊꯣꯔꯛꯏ. "ꯑꯩꯈꯣꯏ ꯆꯠꯂꯨꯈꯤꯒꯦ ꯏꯃꯥ." "ꯀꯗꯥꯏꯅꯣ? ꯅꯈꯨꯠꯇꯨ ꯄꯤꯔꯣ. ꯏꯃꯥ ꯆꯤꯛꯄꯤꯒꯦ." ꯊꯣꯏꯕ ꯃꯈꯨꯠꯇꯨ ꯃꯃꯥꯗ ꯊꯥꯡꯖꯤꯜꯂꯤ. "ꯄꯥꯔꯤ,
Ichagisu nakhutto piro. Macha animak manam nambiba loirabada Thoinuna hairaki. Nupido unaraga yaradi. Ngasi pugisu pusilau. Kaino ima, adudi thumandro. Nakhoi anigi chahido amukta yengu. Adugisu mathakta nangna nupi khandradi phaido. Imana nangidamak siliba nupi se 30 suramlani. Fajaba amata yaudinabu amata yadaba. Aikhoi taw parigidi khangde. Ima, aigidi fajaba nupi natrabadi lauroi. Madunadi nupi thiba khangloine. Fajaba khaktanasu yadabani ko. Fajaba phangloidaba oiradi thidrasu kasu kaide. Masi yenguni he. Itaw lao jalasi. Mataw anido thongalomda thorai. Parina thoibada onsinduna. Nangbo khoi khundagi masak yamna fajabi nupi ama koirambadani. Koirame. Mangondagi henna fajabi ama laktana adum toknakhre. Mangondagi henna fajabido koire. Aduga khara leiraga aingondagi henna fajaba nupa amada chelaga luhongkhibagi wanida. Pari noktuna. Itaw nang fajabada yamna ngawmaliko. Ado hore nupi ani duda khwadigi masak fajaba ama imana yawi hai. Mado aini oine khange. Hoine itawna pamado khanjauda. Anidugi manungda masak khara fajaba watpadudi ingtapi. Thabakase yamna phai haibani. Maramga yana moi haibani. Nangidi thabak phabiduna phatra. Nangi soyengwai mating pangnaba. Mataw anidu wari sana sana lakpana thangnaba khunadu yoksilakli. Makhoina haiba nupi ani adusu makhoi lakpa ngaiduna leirammi. Nupi anidugi manungda masak yamna fajabi ama yauribadugi mamingna thambal kawi. Aduga masak khara thibi aduna laija kawi. Thambal masak mataw yamna fajarammi. Mangonda awatpa amata leiramde. Adubu laijadi masak kaya fajaramde. Fajabada ngawba thoibado thambangi fajabadu ubada pongaw hek ngawkhre. Makhoi unaduna wari sanarami. Thambanga thoibaga ama takhre. Aduga laijaga parigana ama tare. Numit asidagi hauna makhoi nungsinaraklami. Thoibadi thambangi fajaba aduna maram oiraga thambangi nungsibada ngawrami. Paridu laijabu ahanba uba thengnabada kaya khoidakhide. Adubu haujikti tapna tapna nungsinarakpadagi laijagi icham chamjaba matauda pari laijabu tapna tapna nungsiraklami. Matawgi matung inna mataw animak nupi thiraklami. Thambaldi paisa paiba imungda leibanina yamna nungaina leirami. Adubu laijadi kaya nungaiba haibadu oiramde. Maramdi paridi lairaba imung oibana. Setning chaningba ningma thungjaramde. Adubu laija maduda nungaitaba tawrude. Nongma thoibana lambida halakpa matamda nupa amana. Thoiba natro udaba kuireda. Nupi thikibadagi mapanga sei amada tholakhidre. Thabak mayamsina tawrine yamba. Ado thoiba nangi nupido masak sathine phajai he. Aikhogi khulasida leisabi mau masak phajaba mayam ama leiribani. Adubu nangi nupi aduna ihen hele. Nupa adugi waduda thoibado harauje. Nangdi nupi khanbabu onthongna haikhridana. Nangi nupi phajai haina khulaikai sida kalakta sonaribani. Yamba nanawna thirakpa nupibu athiba thirei haibro. Ado ngaikhone. Nangi nadaw parigi nupidudi ithi thina uine he. Lairaba imungka oire. Awana thengnabada masakto hena thijinkhranine. Nangsu magi phajaba ama sinbigi haide. Yamba masa masaga chanaba haibadoni. Ado ayumdasu thabak khara lehori. Changkhrage ko. Hoi hoi. Yambasu lehori ko. Thoiba mayum tamna lai. Mana changlakpada thambalado mangonda phamlaga mingsen yengduna leirami. Madu ubada thoibana. Phajai khang leirabaduda mingsenta yenglaga leirabo. Thamban momo minok noktuna. Tamo aigi sakse yengli khai pende. Aise phadi phajaba jani ko. Hoine hoine. Nasak phajaban maduna aina lauribani ne. Aisu tamoda leira isidi. Ado aikhoigi chak loikrabo. Khangde. Kaino khangdebo. Ai thabok chakadabani ne. Imana thonglangani. Loiraba loidriba khangde. Kaino thamba. Imado masai son solabani. Imada chak thongalibadu karigino. Kaino tamo. Sak phajabi aina kamaina chak thongduno. Ngawraba tamo bo. Maikhum maraktuda maikase
loinamak sankraniye. Wado haraga thambando phet haiduna imungda changkhre. Thoiba ngakna. Karinone. Masak phazaradi chak thongmu yadaba jala. Hoida. Thijilakadaba oirabadi thongdrasanu. Pari hoigi imungdana kamdauri. Pari do chakhumda phamduna chak chari. Laijana. Tamo chato kharaga hapokhora. Yaranida. Nang amuk oklaroi. Aina haptuna chathokhrabadi. Aigidi yam charasu yaida. Thabak suba chapa tamodi puk thana chagadabani. Nangsu yumda thabak mayam ama hotnaribasidi. Nangsu warini. Aduna chaba thakpa chang naidrabadi yaruine. Natradi nasa pharoi. Hoi tamo. Nangsu lairaba ingonda leidana. Naning thungba ngamdre. Thangnaba itawgi nupi sina kidana maudana kayada nungaina leiriba. Nangna aigi teng pangnababu hotnagadra. Imungi thabak mayam asibu sugadra. Kiba phaw sangjadre. Laijama monokna. Tamo ibani changdana nungaiba punsi amada. Wata padana hingma ngamnaba hotnasi. Kibadudi hayengwai kiresu yai. Aina hauji kiduna leiraga tamona wana thabak subado. Ai pamdi. Laija. Tamogi se. Ai thi haibagi pamlatriro. Pari noktuna. Masidiba. Thigera phazagera. Malay masida aigi nupidagi henba. Kanasu leiteko. Laija momo noktuna. Aduneba. Lara jarabasu matay manaw anido aray leitatana duna yamna nungsinana leirami. Noong maayuk amani, Liza, makoygi sumang adu white tay duna lay. Tambasu, sumang lomda thorak duna, Liza na white tay ribadu yengi, aduga. Ita, Liza su, kauribadu tara duna. Kay haige, ita thambal. Ita, nangi white tay badaloiraga, ay koygi sumang asisu amukta tay biramu. Tay deba kuybagi, lagrak lonya chatle. Thambanya mi usitaba manba wahay aduda, Liza su saurak duna. Kay noita, noygi sumang adubu, ay ni white tayo haribasiba. Itagi say, ay bu usitriba haibadura. Nakut palido tay bayadro. Ay gumana white tay bado, chatna bro. Aduda nangwanda haibagi wani. Ay gi ikut asidi, ay koy tamo na karimata pahende. Masak phazabi na bu white tay na bro. Iti nangumana tay bagi wani. Phazay haina pongjarido, phazabana chaba yadabani. Nangi dudi, ay phazabasida kalakpa malida. Kalakchade. Ay koyna noida mateng pangliba mayamdo, nang kaurabo. Nawado lairabani. Ay ginupay na kumbana mateng mayam ama panglibani. Migi mateng laugani khangniba, aduga ay giteng na pangani khangdriba. Atopa hayo, ay pangi. Adudi natana nangi dudi miyusitaba haibaduni. Thabak suningdabisidi. Hoi koydi sudrasu yayi. Iwana yam nungaina karimta hek walhandana chaning mo pizaduna thammi. Aduna karimta sudrabasu yai. Subasu suhande. Nangdi karaidagi nongmagi chara ama chabada. Natayna naw yamna wana chabadaine. Nawana su nungaina thambide. Nanga aiga karaidagi manaba yadoino. Hoida, miyoiba haibase kuba kunamni. Wado hairaga laija imunglomda changki. Thambal noktuna. Tauza sarisi yengo. Kizadana changkre. Thoibadu mapalomna thoraktuna. Thambal kanagano. Nangna yuktuda launaribadubo. Laija gani. Karigino. Kay hainarino yuksida. Lekami yamna taraga. Ho aibu thabasuning dabi aduni adani. Aigi phazaba sida kalaktuna hairamlibani. Masida nate. Miyoibase kuba kunamni aduni adani yamna hairambani. Itawgi nupi nabo. Nangna gari hairurage. Itawgi nupi sidi ing tapna leibadaini. Adumani haibaga haibro. Mado sumang wai teraga leiba. Aduda aikoigi su khara yauramo hairubadugini. Nangdi karigi mingonda adumna hairiba. Adudi masana sarokpa tabanine. Kaino tamo. Haipam thokro. Magumba ithibisina white taydana phazabina taygaro. Adugi samathakta aikoina moigi mateng pangliba mayamdudi. Masu aikoigi mateng pangbadi yaidana. Paisana sana lupana pangba ngamdrasu pangana pangba yaidana. Hoine, chumine, nangna harido. Chumdradi kaino. Makoi tamo, ngasidagi hauraga, makoigi mateng amata panglono. Adudata makoina khangadabani.
ꯑꯩꯈꯣꯏꯒꯤ ꯃꯇꯦꯡꯅ ꯂꯧꯒꯦ ꯍꯥꯏꯕ ꯑꯗꯨꯒ ꯃꯈꯣꯏꯒꯤ ꯃꯇꯦꯡꯅ ꯄꯥꯡꯕ ꯌꯥꯗꯕ ꯃꯈꯣꯏ ꯑꯁꯦ ꯂꯥꯏꯔꯕꯗ ꯅꯠꯇꯅ ꯄꯨꯛꯆꯦꯜꯁꯨ ꯄꯤꯛꯏ ꯉꯁꯤꯗꯒꯤ ꯃꯈꯣꯏꯒꯤ ꯃꯇꯦꯡ ꯁꯨꯡꯄꯥꯡ ꯍꯦꯛ ꯄꯥꯡꯂꯣꯏ ꯑꯗꯨꯅꯦ ꯇꯥꯃꯣ ꯑꯗꯣ ꯑꯩꯈꯣꯏꯒꯤ ꯆꯥ ꯂꯣꯜꯍꯧꯔꯕꯣ ꯑꯩꯅ ꯂꯣꯜꯂꯝꯂꯕꯅꯤ ꯂꯥꯎ ꯑꯗꯨꯗꯤ ꯊꯛꯎꯔꯁꯤ ꯄꯥꯔꯤ ꯃꯥꯅ ꯆꯪꯂꯛꯄꯗ ꯂꯥꯏꯖꯅ ꯏꯄꯣꯝ ꯄꯣꯝꯅ ꯂꯩꯕꯗꯨ ꯎꯕꯗ ꯅꯨꯄꯤ ꯀꯩꯗꯧꯔꯦ ꯑꯌꯨꯛꯁꯤꯗ ꯏꯄꯣꯝ ꯄꯣꯝꯂꯒ ꯂꯩꯔꯤꯕꯗꯨꯕꯣ ꯇꯥꯃꯣ ꯏꯇꯥ ꯊꯝꯕꯥꯜꯁꯦ ꯃꯤ ꯌꯥꯝꯅ ꯎꯁꯤꯠꯇꯦ ꯑꯁꯨꯝꯅ ꯃꯤ ꯎꯁꯤꯠꯇꯕꯁꯦ ꯑꯩ ꯌꯥꯝ ꯁꯥꯎꯅꯤꯡꯉꯤ ꯑꯗꯨꯕꯨ ꯀꯩꯗꯧꯔꯒꯦꯕ ꯃꯈꯣꯏꯅ ꯑꯩꯈꯣꯏꯗ ꯌꯦꯡꯂꯤꯕ ꯃꯤꯠꯌꯦꯡ ꯑꯁꯦ ꯑꯩ ꯌꯥꯝ ꯁꯥꯎꯅꯤꯡꯉꯤ ꯍꯣꯏꯅꯦ ꯑꯗꯣ ꯑꯩꯉꯣꯟꯗꯁꯨ ꯍꯥꯏꯌꯨ ꯀꯩꯗꯧꯔꯒꯦꯕ ꯉꯁꯥꯏ ꯑꯩꯅ ꯁꯨꯃꯥꯡ ꯋꯥꯏ ꯇꯩꯔꯤꯉꯩ ꯊꯝꯕꯥꯜꯅ ꯃꯈꯣꯏꯒꯤ ꯁꯨꯃꯥꯡ ꯑꯗꯨꯁꯨ ꯇꯩꯔꯝꯃꯣꯏ ꯃꯈꯣꯏꯅ ꯅꯥꯔꯦ ꯀꯔꯤꯃꯠꯇ ꯇꯧꯕ ꯉꯝꯗ꯭ꯔꯦ ꯍꯥꯏꯔꯕꯗꯤ ꯑꯩꯅ ꯇꯩꯕꯤꯔꯨꯕ ꯌꯥꯏ ꯑꯗꯨꯗꯤ ꯅꯠꯇꯅ ꯑꯌꯨꯛꯇꯨꯗ ꯇꯞ ꯇꯞꯅ ꯀꯦꯠꯁꯤꯜꯂꯒ ꯑꯗꯨꯃꯥꯏꯅ ꯍꯥꯏꯕꯗꯨꯗꯤ ꯑꯩꯕꯨ ꯎꯁꯤꯠꯇꯕ ꯅꯠꯇ꯭ꯔꯥ ꯑꯗꯨꯒ ꯃꯣꯏꯅ ꯑꯩꯈꯣꯏꯗ ꯃꯇꯦꯡ ꯄꯥꯡꯕ ꯑꯗꯨꯗ ꯌꯥꯝꯅ ꯄꯜꯂꯤ ꯃꯥꯅ ꯑꯗꯨꯃꯛ ꯍꯦꯛ ꯍꯥꯏꯕ꯭ꯔꯥ ꯂꯥꯏꯖꯥ ꯑꯩ ꯍꯧꯖꯤꯛꯃꯛ ꯏꯇꯥꯒ ꯋꯥꯔꯤ ꯁꯥꯟꯅꯔꯨꯒꯦ ꯃꯈꯣꯏ ꯇꯥꯃꯣ ꯁꯥꯟꯅꯕꯤꯔꯨꯅꯨ ꯈꯠꯅ ꯆꯩꯅ ꯊꯣꯛꯄꯗꯣ ꯑꯩ ꯄꯥꯝꯗꯦ ꯂꯩꯀꯥꯏꯅꯁꯨ ꯐꯖꯅ ꯍꯥꯏꯅꯔꯣꯏ ꯅꯨꯡꯁꯤꯔꯕ ꯃꯔꯨꯞ ꯑꯅꯤꯒꯤ ꯃꯔꯤꯗꯨꯁꯨ ꯂꯥꯞꯅꯈꯤꯕ ꯌꯥꯏ ꯂꯥꯏꯖꯥ ꯑꯩ ꯐꯅ ꯂꯥꯏꯔꯔꯕꯁꯨ ꯃꯤꯅ ꯋꯥ ꯃꯊꯛ ꯊꯪꯕꯁꯤꯗꯤ ꯑꯩ ꯄꯥꯝꯗꯦ ꯇꯥꯃꯣ ꯏꯕꯥꯅꯤꯁꯨ ꯉꯝꯅꯕ ꯍꯣꯠꯅꯁꯦ ꯃꯈꯣꯏꯕꯨ ꯏꯀꯥꯏꯕ ꯄꯤꯁꯦ ꯉꯁꯤ ꯍꯥꯏꯕ ꯅꯨꯃꯤꯠ ꯑꯁꯤꯗꯒꯤ ꯃꯈꯣꯏꯗꯒꯤ ꯃꯇꯦꯡꯁꯤꯒꯤ ꯃꯐꯥꯎꯕ ꯅꯤꯒꯨꯝꯁꯦ ꯂꯥꯏꯖꯥ ꯃꯊꯧꯅꯥ ꯂꯩꯕꯤ ꯂꯥꯏꯖꯅꯤ ꯑꯈꯥꯡ ꯀꯟꯕꯤ ꯍꯣꯠꯅꯕ ꯀꯟꯕꯤꯅꯤ ꯃꯄꯨꯔꯣꯏꯕꯅ ꯊꯕꯛ ꯁꯨꯔꯦ ꯄꯩꯁꯥ ꯇꯥꯜꯂꯦ ꯍꯥꯏꯅ ꯃꯍꯥꯛ ꯌꯨꯝꯗ ꯅꯨꯡꯉꯥꯏꯅ ꯂꯩꯊꯣꯛꯇꯦ ꯃꯍꯥꯛꯁꯨ ꯐꯤ ꯁꯥꯗꯨꯅ ꯌꯦꯟ ꯂꯣꯏꯗꯨꯅ ꯁꯟ ꯃꯌꯥꯝ ꯂꯣꯏꯕ ꯂꯩꯀꯥꯏꯗ ꯆꯠꯇꯨꯅ ꯊꯕꯛ ꯁꯨꯕ ꯂꯧ ꯀꯨꯝꯕ ꯃꯈꯣꯏꯒꯤ ꯏꯪꯈꯣꯜ ꯃꯇꯦꯛ ꯑꯗꯨ ꯀꯣꯏꯗꯨꯅ ꯍꯦꯟꯁꯥꯡ ꯅꯥꯄꯤ ꯌꯣꯟꯕ ꯃꯈꯜ ꯃꯈꯜꯒꯤ ꯃꯥꯅ ꯉꯝꯕ ꯊꯕꯛ ꯂꯣꯏꯅ ꯇꯧꯔꯝꯃꯤ ꯍꯣꯠꯅꯕꯗ ꯋꯥꯕ ꯍꯥꯏꯕꯗꯨꯃ ꯃꯉꯣꯟꯗ ꯂꯩꯔꯝꯗꯦ ꯅꯣꯡꯃꯗꯤ ꯁꯣꯏꯗꯅ ꯅꯨꯡꯉꯥꯏꯔꯛꯈꯤꯅꯤ ꯈꯟꯕꯒꯤ ꯑꯁꯥꯗ ꯍꯣꯠꯅꯔꯝꯃꯤ ꯂꯥꯏꯖꯥ ꯃꯥꯅ ꯋꯥꯅ ꯍꯣꯠꯅꯖꯕꯗꯨ ꯅꯣꯡꯃ ꯅꯣꯡꯃꯒꯤ ꯃꯥꯏ ꯄꯥꯛꯄ ꯍꯦꯜꯂꯛꯂꯝꯃꯤ ꯐꯤ ꯁꯥꯗꯨꯅ ꯌꯣꯟꯕ ꯁꯟꯁꯤꯡ ꯑꯗꯨꯗꯒꯤ ꯁꯪꯒꯣꯝ ꯁꯨꯝꯗꯨꯅ ꯌꯣꯟꯕ ꯍꯦꯟꯖꯥꯡ ꯅꯥꯄꯤꯁꯤꯡ ꯌꯣꯟꯕ ꯃꯥꯅ ꯂꯣꯏꯖꯕ ꯌꯦꯟꯁꯤꯡ ꯑꯗꯨꯒꯤ ꯃꯔꯨꯝ ꯀꯣꯛꯇꯨꯅ ꯌꯣꯟꯕ ꯊꯕꯛ ꯃꯌꯥꯝ ꯂꯦꯞꯇꯕꯅ ꯄꯩꯁꯥꯁꯨ ꯃꯌꯥꯝ ꯑꯃ ꯐꯪꯂꯝꯃꯤ ꯄꯥꯔꯤꯅ ꯊꯕꯛ ꯁꯨꯗꯨꯅ ꯇꯥꯜꯂꯛꯄꯒ ꯄꯨꯟꯁꯤꯟꯅꯗꯨꯅ ꯏꯃꯨꯡ ꯑꯗꯨ ꯈꯔ ꯈꯔ ꯅꯨꯡꯉꯥꯏꯔꯛꯄ ꯍꯥꯏꯕꯗꯨꯗꯤ ꯑꯣꯏꯔꯛꯂꯤ ꯅꯣꯡꯃꯒꯤ ꯅꯨꯃꯤꯠ ꯑꯃꯅꯤ ꯊꯣꯏꯕ ꯊꯕꯛ ꯆꯠꯂꯨꯕꯗꯒꯤ ꯍꯜꯂꯛꯂꯝꯃꯤ ꯃꯁꯥꯗꯨ ꯉꯁꯤꯗꯤ ꯈꯔ ꯋꯥꯔꯤ ꯊꯝꯕꯥꯜ ꯃꯄꯨꯔꯣꯏꯕ ꯍꯜꯂꯛꯄꯗꯨꯗ ꯃꯈꯣꯏ ꯇꯥꯃꯣ ꯍꯟꯕꯤꯔꯛꯂꯦꯗꯅ ꯑꯩꯗꯤ ꯆꯥꯛ ꯂꯥꯝꯕꯗ ꯂꯣꯏꯔꯕꯅꯤ ꯑꯃꯨꯛꯇ ꯈꯔ ꯊꯨꯅ ꯊꯣꯡꯕꯤꯔꯨꯔꯣ ꯊꯣꯏꯕ ꯁꯥꯎꯅ ꯊꯝꯕꯥꯜꯅ ꯌꯦꯡꯂꯛꯏ ꯋꯥꯗꯤ ꯉꯥꯡꯂꯛꯇꯦ ꯏꯃꯨꯡꯗꯒꯤ ꯏꯁꯤꯡ ꯈꯤꯇ ꯄꯨꯊꯣꯔꯛꯑꯣ ꯏꯁꯥꯁꯦ ꯋꯥꯕꯅ ꯂꯣꯏꯔꯦ ꯑꯁ ꯑꯩꯅ ꯀꯃꯥꯏꯅ ꯏꯁꯤꯡ ꯀꯟꯗꯣꯏꯅꯣ ꯃꯈꯣꯏ ꯇꯥꯃꯣꯅ ꯆꯥꯛ ꯊꯣꯡꯕ ꯆꯪꯕꯗ ꯀꯣꯛ ꯊꯛꯂꯨꯔꯣ ꯊꯣꯏꯕ ꯋꯥꯍꯩ ꯑꯃꯠꯇ ꯍꯥꯏꯔꯝꯗ ꯁꯥꯎꯅ ꯆꯥꯛꯈꯨꯝꯂꯣꯝꯗ ꯆꯪꯈ꯭ꯔꯦ ꯊꯝꯕꯥꯜ ꯃꯣꯃꯣꯟ ꯅꯣꯛꯇꯨꯅ ꯏꯁꯣꯔꯅ ꯑꯩꯁꯦ ꯐꯖꯅ ꯄꯣꯛꯄꯤꯔꯛꯂꯕ ꯃꯍꯥꯔꯥꯅꯤꯒꯨꯝ ꯍꯤꯡꯂꯨꯆꯣ ꯍꯥꯏꯅ ꯊꯥꯕꯤꯔꯛꯄꯅꯤ ꯑꯁꯨꯛ ꯐꯖꯕ ꯑꯩꯅ ꯃꯍꯥꯔꯥꯅꯤ ꯑꯣꯏꯗꯅ ꯀꯅꯥꯅ ꯑꯣꯏꯗꯣꯏꯅꯣ ꯊꯣꯏꯕ ꯊꯕꯛ ꯋꯥꯅ ꯁꯨꯔꯨꯔꯕꯁꯨ ꯆꯥꯛ ꯊꯣꯡꯂꯝꯃꯤ ꯃꯃꯥ ꯊꯣꯏꯅꯨꯗꯨ ꯁꯣꯟꯖꯤꯜꯂꯛꯂꯕꯅꯤꯅ ꯊꯕꯛ ꯏꯪꯈꯥꯡ ꯇꯧꯕ ꯉꯝꯗ꯭ꯔꯦ ꯆꯥꯛ ꯂꯣꯏꯔꯒ ꯆꯥꯛ ꯇꯣꯛꯂꯕ ꯃꯇꯨꯡ ꯆꯥꯔꯤꯕꯁꯤꯡ ꯑꯗꯨꯁꯨ ꯊꯣꯏꯕꯅ ꯂꯣꯏꯁꯤꯜꯂꯝꯃꯤ ꯃꯥꯒꯤ ꯅꯨꯄꯤꯅ ꯇꯧꯕꯗꯨ ꯍꯥꯟꯅ ꯍꯔꯥꯎ ꯍꯔꯥꯎ ꯌꯥꯔꯝꯂꯕꯁꯨ ꯃꯤ ꯑꯣꯏꯅ ꯋꯥꯔꯛꯂꯕ ꯃꯇꯝꯗꯗꯤ ꯁꯥꯎꯅꯤꯡꯉꯤ ꯊꯣꯏꯕ ꯊꯕꯛ ꯂꯣꯏꯔꯒ ꯇꯨꯝꯅꯕꯒꯤꯗꯃꯛ ꯆꯪꯂꯛꯂꯝꯃꯤ ꯊꯣꯏꯕ ꯃꯥꯒꯤ ꯅꯨꯄꯤꯗ ꯑꯣꯟꯁꯤꯟꯗꯨꯅ ꯐꯝꯁꯤ ꯊꯥꯔꯝꯕ ꯌꯥꯗ꯭ꯔꯣ ꯅꯪ ꯃꯁꯤꯃꯗꯤ ꯅꯪ ꯇꯧꯕ ꯌꯥꯏꯗꯅ ꯀꯣꯛ ꯊꯥꯔꯒ ꯇꯨꯝꯃꯣꯕ ꯑꯩ ꯁꯝꯁꯦ ꯑꯃꯨꯛꯇ ꯍꯥꯠꯀꯦ ꯊꯝꯕꯥꯜ ꯅꯪ ꯈꯔꯗꯤ ꯍꯦꯃꯜꯂꯕꯅꯤꯀꯣ ꯑꯩꯅ ꯀꯔꯤ ꯍꯦꯜꯂꯒꯦ ꯅꯪꯅ ꯅꯣꯡꯃꯗ ꯇꯧꯔꯤꯕꯁꯦ ꯆꯥꯕꯒ ꯇꯨꯝꯕꯒ ꯀꯦꯕꯒ ꯂꯩꯀꯥꯏ ꯀꯣꯏꯕꯒ ꯂꯣꯏꯔꯦ ꯃꯁꯤꯗ ꯏꯃꯨꯡꯒꯤ ꯊꯕꯛ ꯑꯃꯠꯇ ꯀꯥꯟꯅꯕ ꯂꯩꯇꯦ ꯌꯦꯡꯉꯣ ꯊꯪꯅꯕ ꯏꯇꯥꯎꯒꯤ ꯅꯨꯄꯤꯁꯤꯗꯤ ꯀꯌꯥꯗ ꯍꯣꯠꯅꯕ ꯀꯜꯂꯤꯕ ꯏꯇꯥꯎꯗꯨꯅ ꯊꯕꯛ ꯋꯥꯅ ꯍꯜꯂꯛꯄꯗ ꯆꯥꯛ ꯂꯣꯏꯗꯨꯅ ꯊꯥꯡꯗꯣꯛꯇꯨꯅ ꯊꯝꯃꯤ ꯑꯩꯈꯣꯏꯒꯤꯗꯤ ꯀꯗꯥꯏ ꯏꯁꯥꯅ ꯊꯣꯡꯂꯒ ꯆꯥꯖꯩ ꯏꯃꯥꯅ ꯁꯣꯟꯈ꯭ꯔꯕꯅꯤꯅ ꯊꯕꯛ ꯄꯨꯝꯕ ꯑꯩꯅ ꯅꯨꯄꯥꯒꯤ ꯊꯕꯛꯁꯨ ꯑꯩꯅ ꯅꯨꯄꯤꯒꯤ ꯊꯕꯛꯁꯨ ꯑꯩꯅ ꯏꯇꯥꯎꯁꯤꯗꯤ ꯃꯥꯒꯤ ꯅꯨꯄꯤꯅ ꯁꯦꯕꯥ ꯇꯧꯔꯤꯕ ꯑꯩꯒꯤꯅ ꯀꯗꯥꯏ ꯏꯁꯤꯡ ꯈꯨꯖꯥꯏ ꯑꯃ ꯐꯥꯎꯕ ꯀꯜꯂꯛꯑꯒ ꯄꯤꯊꯛꯅꯤꯡꯗꯦ ꯀꯩꯅꯣꯗ ꯇꯥꯃꯣ ꯋꯥ ꯉꯥꯡꯕꯗ ꯃꯤꯒꯤꯗꯤ ꯄꯛꯁꯤꯟꯕꯤꯔꯛꯀꯅꯨ ꯃꯈꯣꯏꯅ ꯂꯥꯏꯔꯕ ꯑꯩꯈꯣꯏꯅ ꯏꯅꯥꯛ ꯈꯨꯟꯕ ꯂꯧꯁꯤꯡ ꯌꯥꯝꯅ ꯂꯩ ꯄꯩꯁꯥ ꯄꯥꯔꯦ ꯍꯥꯏꯗꯨꯅ ꯁꯨꯗꯕꯤ ꯂꯩꯔꯒ ꯑꯔꯩꯕ ꯄꯩꯁꯥꯗꯨꯅ ꯁꯨꯝ ꯆꯥꯊꯣꯛꯂꯒ ꯏꯅꯥꯛ ꯁꯨꯝ ꯈꯨꯜꯂꯛꯀꯗ꯭ꯔꯣ ꯍꯥ ꯃꯤꯒꯤꯗꯤ ꯌꯦꯡꯉꯨ ꯂꯥꯏꯔꯕ ꯑꯣꯏꯔꯕꯁꯨ ꯃꯇꯩ ꯃꯅꯥꯎ ꯆꯪꯗꯨꯅ ꯍꯣꯠꯅꯔꯒ ꯍꯧꯖꯤꯛꯇꯤ ꯑꯩꯈꯣꯏꯗꯒꯤ ꯍꯦꯟꯅ ꯅꯨꯡꯉꯥꯏꯈ꯭ꯔꯦ ꯃꯈꯣꯏ ꯇꯥꯃꯣꯅ ꯑꯩꯁꯦ
ꯅꯨꯡꯉꯥꯏꯅ ꯊꯝꯕꯤꯅꯤ ꯍꯥꯏꯅ ꯂꯧꯔꯛꯄ ꯅꯠꯇ꯭ꯔꯣ? ꯑꯗꯨꯒ ꯍꯧꯖꯤꯛꯇ ꯀꯔꯤꯒꯤ ꯑꯗꯨꯃꯥꯏꯅ ꯍꯥꯏꯔꯤꯅꯣ? ꯃꯁꯛ ꯐꯖꯕꯤ ꯑꯩꯅ ꯀꯃꯥꯏꯅ ꯆꯥꯛ ꯊꯣꯡꯒꯅꯤ, ꯋꯥꯏ ꯇꯩꯒꯅꯤ, ꯋꯥꯏ ꯁꯤꯠꯀꯅꯤ, ꯀꯣꯟ ꯐꯦꯡꯒꯅꯤ, ꯀꯃꯥꯏꯅ ꯐꯤ ꯁꯨꯒꯅꯤ? ꯊꯕꯛ ꯃꯌꯥꯝꯁꯤꯡ ꯑꯗꯣ ꯇꯧꯔꯒ ꯂꯩꯔꯗꯤ ꯑꯩꯒꯤ ꯁꯛꯁꯦ ꯁꯣꯏꯗꯅ ꯊꯤꯖꯤꯜꯂꯛꯀꯅꯤꯌꯦ. ꯊꯤꯖꯤꯜꯂꯛꯂꯕꯗꯤ ꯇꯥꯃꯣꯅꯁꯨ ꯄꯥꯝꯕꯤꯔꯣꯏꯌꯦ. ꯁꯛ ꯐꯖꯩ ꯍꯥꯏꯅ ꯆꯥꯛꯇꯨꯒ ꯆꯥꯗ꯭ꯔꯕꯗꯤ ꯐꯗꯧꯕꯅꯤ. ꯆꯨꯝꯃꯤ ꯃꯌꯥꯝꯅ ꯍꯥꯏꯈꯤꯕꯗꯣ. ꯐꯖꯕꯅ ꯆꯥꯕ ꯌꯥꯗꯦꯗꯣ. ꯅꯪꯉꯣꯟꯗ ꯂꯧꯈꯠꯄ ꯌꯥꯔꯤꯁꯦ ꯐꯖꯕꯗꯣ ꯈꯛꯇꯅꯤ. ꯑꯇꯩꯗꯤ ꯂꯧꯈꯠꯅꯤꯡꯉꯥꯏ ꯑꯃꯠꯇ ꯌꯥꯎꯗꯦ. ꯐꯛꯂꯥꯡꯗ ꯊꯦꯠꯂꯒ ꯊꯝꯒꯗꯕ ꯐꯖꯕꯤ ꯅꯪꯁꯦ ꯑꯩꯒꯤ ꯅꯨꯄꯤ ꯑꯣꯏꯅ ꯂꯧꯁꯤꯜꯂꯨꯕꯅ ꯑꯩꯁꯦ ꯉꯁꯤꯗꯤ ꯋꯥꯔꯕꯅꯤ. ꯑꯩ ꯉꯁꯤ ꯁꯥꯎꯔꯛꯇꯅ ꯏꯄꯥꯝꯗ ꯆꯠꯈꯤꯅꯤꯀꯣ. ꯆꯠꯈ꯭ꯔꯣ. ꯐꯖꯕ ꯅꯁꯛꯀꯗꯣ ꯑꯩ ꯍꯧꯖꯤꯛꯇꯤ ꯌꯦꯡꯅꯤꯡꯕ ꯐꯥꯎꯗ꯭ꯔꯦ. ꯋꯥꯗꯣ ꯍꯥꯏꯔꯝꯂꯒ ꯊꯣꯏꯕꯗꯨ ꯐꯃꯨꯡ ꯀꯥꯈꯠꯇꯨꯅ ꯇꯨꯝꯈ꯭ꯔꯦ. ꯊꯝꯕꯥꯜꯁꯨ ꯁꯥꯎꯅꯤꯡꯅ ꯏꯁꯧ ꯂꯥꯡꯗꯨꯅ ꯂꯩꯍꯧꯏ. ꯏꯁꯧꯒ ꯂꯥꯡꯒꯅꯨ, ꯑꯩ ꯇꯨꯝꯒꯦ. ꯃꯁꯛ ꯐꯖꯕ ꯃꯤꯗꯤ ꯏꯁꯧ ꯂꯥꯡꯕ ꯌꯥꯗꯦ ꯍꯥꯏꯕꯅꯤ. ꯃꯇꯝ ꯈꯔ ꯍꯧꯈ꯭ꯔꯦ. ꯂꯥꯏꯖ ꯍꯣꯏꯒꯤ ꯏꯃꯨꯡꯗꯤ ꯅꯣꯡꯃ ꯅꯣꯡꯃꯒꯤ ꯅꯨꯡꯉꯥꯏꯕ ꯑꯁꯨꯝ ꯍꯦꯜꯂꯛꯂꯝꯃꯤ. ꯑꯗꯨꯕꯨ ꯊꯝꯕꯥꯜ ꯍꯣꯏꯒꯤ ꯏꯃꯨꯡꯗꯤ ꯅꯣꯡꯃ ꯅꯣꯡꯃꯒꯤ ꯁꯣꯟꯊꯕ ꯍꯦꯜꯂꯛꯂꯝꯃꯤ. ꯊꯣꯏꯕꯗꯤ ꯃꯄꯥꯟ ꯊꯣꯛꯅ ꯊꯕꯛꯄꯨ ꯁꯨꯒꯗ꯭ꯔꯥ ꯏꯃꯨꯡꯒꯤ ꯊꯕꯛꯄꯨ ꯁꯨꯒꯗ꯭ꯔꯥ ꯌꯥꯝꯅ ꯋꯥꯕ ꯍꯥꯏꯕꯗꯨ ꯑꯣꯏꯔꯝꯃꯤ. ꯊꯝꯕꯥꯜꯗꯤ ꯑꯍꯣꯡꯕ ꯀꯔꯤꯁꯨ ꯂꯩꯇꯦ. ꯇꯨꯝꯕꯒ ꯆꯥꯕꯒ ꯀꯦꯕꯒꯅ ꯃꯥꯒꯤ ꯃꯁꯔꯨꯛ ꯑꯣꯏꯖꯔꯝꯃꯤ. ꯃꯄꯨꯔꯣꯏꯕꯒꯤ ꯁꯦꯕꯥꯁꯨ ꯇꯧꯔꯝꯗꯦ. ꯃꯥꯒꯤ ꯊꯣꯛꯄ ꯑꯩꯗꯤ ꯐꯖꯕꯤꯅꯤ ꯍꯥꯏꯅ ꯃꯨꯛꯇꯅ ꯂꯩꯔꯝꯃꯤ. ꯅꯣꯡꯃꯗꯤ ꯊꯣꯏꯕꯗꯨ ꯃꯁꯥ ꯌꯥꯝꯅ ꯀꯟꯅ ꯉꯝꯂꯛꯂꯝꯗꯦ. ꯑꯗꯨꯕꯨ ꯉꯝꯗ ꯊꯕꯛ ꯄꯨꯝꯕ マナ ꯇꯧꯖꯔꯝꯃꯤ. ꯊꯝꯕꯥꯜꯗꯤ ꯊꯕꯛ ꯁꯨꯅꯤꯡꯗꯕꯒꯤ ꯃꯌꯥꯏꯅ ꯃꯄꯨꯔꯣꯏꯕꯗ ꯃꯤꯅꯨꯡꯁꯤ ꯑꯃꯠꯇ ꯄꯣꯛꯂꯝꯗꯦ. ꯑꯗꯨꯕꯨ ꯊꯣꯏꯕ ꯅꯣꯡꯃꯗꯤ ꯑꯅꯥꯕꯗꯨ ꯌꯥꯝꯅ ꯀꯟꯅ ꯍꯦꯟꯖꯤꯜꯂꯛꯂꯝꯃꯤ. ꯐꯃꯨꯡꯗꯒꯤ ꯍꯧꯒꯠ ꯀꯥꯡꯈꯠ ꯇꯧꯗꯨꯅ ꯆꯠꯄ ꯐꯥꯎꯕ ꯉꯝꯂꯝꯗꯦ. ꯌꯥꯝꯅ ꯋꯥꯕ ꯍꯥꯏꯕꯗꯨ ꯑꯣꯏꯔꯝꯃꯤ. ꯐꯤꯚꯝ ꯑꯁꯤꯗꯗꯤ ꯊꯝꯕꯥꯜ ꯊꯕꯛ ꯑꯃꯠꯇ ꯁꯨꯗꯅ ꯂꯩꯕ ꯌꯥꯔꯛꯇ꯭ꯔꯦ. ꯃꯍꯥꯛ ꯇꯜꯂꯁꯨ ꯇꯟꯅ ꯇꯉꯥꯏ ꯐꯗꯅ ꯊꯕꯛ ꯇꯧꯕ ꯍꯧꯔꯛꯂꯤ. ꯊꯣꯏꯕꯅ ꯅꯥꯗꯨꯅ ꯊꯕꯛ ꯁꯨꯗꯅ ꯂꯩꯔꯕꯅꯤꯅ ꯏꯃꯨꯡ ꯑꯗꯨ ꯂꯥꯏꯔꯕꯅ ꯄꯠ ꯇꯠꯂꯦ. ꯊꯣꯏꯕꯒꯤ ꯑꯅꯥꯕꯗꯨꯁꯨ ꯐꯖꯅ ꯂꯥꯌꯦꯡꯕ ꯉꯝꯗꯦ. ꯄꯩꯁా ꯄꯥꯏꯗꯕꯅ ꯆꯥꯕ ꯊꯛꯄꯁꯨ ꯌꯥꯝꯅ ꯋꯥꯅ ꯃꯕꯨꯛ ꯊꯟꯗꯅ ꯆꯥꯕ ꯍꯥꯏꯕꯗꯨ ꯑꯣꯏꯔꯤ. ꯊꯝꯕꯥꯜꯁꯨ ꯐꯤꯚꯝ ꯁꯣꯛꯆꯤꯜꯂꯛꯂꯦ. ꯅꯥꯀꯟ ꯑꯃꯗꯅ ꯄꯥꯔꯤ ꯃꯥꯒꯤ ꯅꯨꯄꯤꯗ ꯑꯣꯟꯁꯤꯟꯗꯨꯅ, ꯂꯥꯏꯖꯥ, ꯏꯇꯥꯎ ꯊꯣꯏꯕꯁꯦ ꯌꯥꯝꯅ ꯀꯟꯅ ꯅꯥꯔꯕ ꯃꯥꯜꯂꯤ. ꯑꯃꯨꯛꯇ ꯆꯪꯂꯒ ꯃꯇꯦꯡ ꯄꯥꯡꯕꯤꯔꯨꯁꯤ. ꯄꯥꯡꯈꯤꯒꯨꯝꯁꯤ. ꯃꯈꯣꯏ ꯇꯥꯃꯣ, ꯏꯇꯥ ꯊꯝꯕꯥꯜꯁꯦ ꯃꯉꯛ ꯌꯥꯝꯅ ꯍꯥꯏꯒꯠꯂꯤ. ꯃꯍꯥꯛ ꯑꯃꯨꯛꯇꯪ ꯈꯪꯍꯟꯗꯕ ꯌꯥꯔꯣꯏ. ꯃꯥꯅ ꯁꯣꯏꯗꯅ ꯑꯩꯈꯣꯏꯗ ꯂꯥꯛꯀꯅꯤ. ꯃꯇꯝ ꯑꯗꯨ ꯐꯥꯎꯕꯗꯤ ꯋꯥꯔꯁꯨ ꯋꯥꯅ ꯉꯥꯏꯁꯤ. ꯍꯥꯏꯕꯒ ꯇꯧꯕꯒ ꯊꯝꯕꯥꯜꯁꯨ ꯎꯄꯥꯏ ꯂꯩꯇꯕꯅ ꯂꯥꯏꯖ ꯍꯣꯏꯗ ꯃꯇꯦꯡ ꯅꯤꯕ ꯂꯥꯛꯂꯤ. ꯂꯥꯏꯖ ꯍꯣꯏꯒꯤ ꯃꯥꯡꯒꯣꯟꯗ ꯀꯥꯔꯛꯇꯨꯅ, ꯏꯇꯥ ꯂꯥꯏꯖ, ꯅꯪꯕꯨ ꯇꯥꯕ꯭ꯔꯣ? ꯀꯧꯔꯤꯕꯗꯨ ꯇꯥꯔꯗꯨꯅ ꯂꯥꯏꯖꯗꯨ ꯏꯃꯨꯡꯗꯒꯤ ꯊꯣꯔꯛꯂꯝꯃꯤ. ꯂꯥꯏꯖ ꯊꯝꯕꯥꯜꯗ ꯌꯦꯡꯗꯨꯅ, ꯀꯩ ꯂꯩꯔꯦ? ꯂꯥꯏꯔꯕ ꯏꯃꯨꯡ ꯑꯁꯤꯗ ꯁꯛ ꯐꯖꯕꯤ ꯏꯇꯥꯅ ꯂꯦꯡꯕꯤꯔꯛꯄꯕꯣ? ꯂꯥꯏꯖ, ꯑꯩ ꯅꯪꯉꯣꯟꯗꯒꯤ ꯃꯇꯦꯡ ꯑꯃꯠꯇ ꯅꯤꯒꯦ ꯂꯥꯛꯄꯅꯤ. ꯀꯩꯗꯧꯕ ꯌꯥꯎꯔꯒꯦ? ꯁꯛ ꯐꯖꯕꯤ ꯏꯇꯥꯅ ꯏꯃꯛ ꯃꯛꯁꯤꯜꯂꯝꯂꯤꯕꯁꯤꯕꯣ? ꯑꯊꯤꯕꯤ ꯅꯇꯥꯏꯅ ꯉꯝꯕ ꯃꯇꯦꯡ ꯑꯣꯏꯔꯕꯗꯤ ꯄꯥꯡꯖꯒꯦ. ꯏꯇꯥ ꯂꯥꯏꯖ, ꯅꯪꯅ ꯑꯩꯕꯨ ꯋꯥꯔꯧꯏ ꯁꯥꯎꯅꯤꯡꯉꯤ ꯍꯥꯏꯕ ꯑꯩ ꯈꯪꯉꯤ. ꯋꯥꯔꯧꯐꯝ ꯊꯣꯛꯏ. ꯅꯇꯥꯏꯅ ꯇꯧꯔꯨꯕꯗꯨꯅ ꯏꯇꯥꯅ ꯁꯥꯎꯅꯤꯡꯕꯅꯤ. ꯁꯛ ꯐꯖꯩ ꯍꯥꯏꯅ ꯃꯍꯥꯔꯥꯅꯤꯒꯨꯝ ꯍꯤꯡꯅꯤꯡꯂꯨꯕ ꯑꯩꯁꯦ ꯑꯔꯦꯝꯕ ꯇꯥꯔꯤ. ꯑꯩꯃꯨꯛ ꯐꯠꯇꯕ ꯅꯨꯄꯤ ꯑꯁꯦ ꯂꯩꯔꯝꯈꯤꯗ꯭ꯔꯥ? ꯁꯨꯗꯅ ꯅꯨꯡꯉꯥꯏꯅ ꯂꯩꯒꯅꯤ ꯈꯜꯂꯨꯕ ꯑꯩꯒꯤ ꯋꯥꯈꯜ ꯑꯁꯦ ꯑꯄꯪꯕ ꯋꯥꯈꯜꯂꯣꯟ ꯑꯣꯏꯔꯝꯂꯦ. ꯃꯇꯝ ꯑꯃꯗ ꯁꯛ ꯐꯖꯩ ꯏꯅꯥꯛ ꯈꯨꯜꯂꯤ ꯍꯥꯏꯗꯨꯅ ꯄꯣꯡꯖꯔꯨꯕ ꯑꯩꯁꯦ ꯉꯁꯤꯗꯤ ꯂꯥꯏꯔꯕꯤ, ꯆꯥꯛ ꯆꯔꯥꯅꯤ ꯁꯨꯅ ꯆꯥꯕ ꯐꯪꯗꯕꯤ ꯍꯥꯏꯕꯗꯨ ꯑꯣꯏꯔꯦ. ꯑꯩꯅ ꯍꯥꯏꯈꯤꯗ꯭ꯔꯥ ꯃꯤꯑꯣꯏꯕ ꯍꯥꯏꯕꯁꯦ ꯈꯨꯕꯥꯛ ꯈꯨꯅꯝꯅꯤ ꯍꯥꯏꯗꯨꯅ? ꯍꯧꯖꯤꯛꯇꯤ ꯀꯔꯤ ꯁꯥꯔꯦ? ꯐꯖꯕ ꯅꯁꯛ ꯑꯗꯨꯅ ꯍꯤꯡꯕ ꯉꯝꯕ꯭ꯔꯥ ꯌꯦꯡꯉꯨ ꯍꯧꯖꯤꯛꯇꯤ. ꯑꯩ ꯅꯣꯡꯃꯒꯤ ꯆꯔꯥ ꯋꯥꯠꯇꯅꯕ ꯍꯣꯠꯅꯕꯗ ꯑꯩꯒꯤ ꯂꯩꯖꯔꯝꯕ ꯁꯅꯥ ꯂꯨꯄꯥ, ꯐꯖꯕ ꯐꯤꯔꯣꯟ ꯄꯨꯝꯕ ꯂꯣꯏꯅ ꯌꯣꯟꯈ꯭ꯔꯦ. ꯑꯃꯠꯇ ꯂꯩꯇ꯭ꯔꯦ. ꯃꯁꯤꯗꯒꯤ ꯐꯪꯂꯛꯄ ꯄꯩꯁꯥꯗꯨꯅ ꯆꯔꯥ ꯍꯦꯟꯗꯅꯕ ꯍꯣꯠꯅꯕꯗ ꯑꯩꯒꯤ ꯏꯄꯨꯔꯣꯏꯕꯅ ꯅꯥꯗꯨꯅ ꯂꯩꯔꯤꯕꯁꯦ ꯂꯥꯌꯦꯡꯕ ꯉꯝꯗ꯭ꯔꯦ. ꯌꯥꯔꯕꯗꯤ ꯅꯈꯣꯏꯅ ꯑꯩꯈꯣꯏꯒꯤ ꯃꯇꯦꯡꯃꯨꯛꯇ ꯄꯥꯡꯕꯤꯌꯨ. ꯃꯇꯝ ꯑꯃꯗ ꯅꯪꯅ ꯇꯧꯈꯤꯕ ꯅꯥꯄꯟꯗꯣ ꯀꯔꯥꯏꯗ ꯃꯥꯡꯈ꯭ꯔꯦ? ꯐꯖꯕꯤꯅꯤ ꯍꯥꯏꯗꯨꯅ ꯃꯨꯛꯂꯒ ꯂꯩꯕ, ꯅꯄꯨꯔꯣꯏꯕꯒꯤ ꯁꯦꯕꯥ ꯇꯧꯅꯤ ꯍꯥꯏꯕꯁꯨ ꯈꯪꯗꯕꯤ, ꯇꯨꯝꯗꯨꯅ ꯆꯥꯗꯨꯅ ꯂꯩꯊꯣꯛꯄ, ꯅꯄꯨꯔꯣꯏꯕꯒꯤ ꯑꯋꯥꯕ ꯈꯪꯗꯕꯤ ꯅꯪꯉꯣꯟꯗꯕꯨ ꯀꯔꯝꯕ ꯃꯤꯅ ꯃꯇꯦꯡ ꯄꯥꯡꯅꯤꯡꯗꯣꯏꯅꯣ? ꯏꯇꯥ ꯂꯥꯏꯖ, ꯑꯩꯕꯨ ꯃꯨꯛꯇꯗꯤ ꯅꯨꯡꯁꯤꯕꯤꯌꯨꯕ. ꯅꯪꯅ ꯇꯧꯈ꯭ꯔꯤꯕꯁꯤꯡ ꯑꯗꯨꯗ ꯑꯩꯗꯤ ꯅꯪꯒꯤ ꯃꯇꯦꯡ ꯄꯥꯡꯕ ꯉꯝꯂꯣꯏ. ꯆꯠꯂꯣ, ꯅꯪꯒꯤ ꯊꯣꯛꯄ ꯇꯧꯔꯨꯆꯣ. ꯂꯥꯏꯖꯅ ꯊꯝꯕꯥꯜꯕꯨ ꯇꯥꯟꯈꯤꯔꯝꯃꯤ. ꯊꯝꯕꯥꯜ ꯃꯁꯥꯅ ꯇꯧꯖꯔꯨꯕ ꯑꯗꯨꯒ ꯏꯀꯥꯏꯅ ꯂꯥꯏꯖ ꯍꯣꯏꯗꯒꯤ ꯍꯟꯈꯤꯔꯝꯃꯤ. ꯂꯥꯏꯖ ꯃꯆꯤꯟ ꯑꯗꯨꯝꯅ ꯆꯩꯊꯣꯛꯂꯨꯔꯕꯁꯨ ꯊꯃꯣꯏꯅꯨꯡꯗ ꯌꯥꯝꯅ ꯅꯨꯡꯉꯥꯏꯇꯅ, ꯑꯩꯅ ꯍꯥꯏꯈ꯭ꯔꯤꯕꯁꯤꯡ ꯑꯗꯨꯕꯨ ꯑꯆꯨꯝꯕꯔꯣ? ꯏꯇꯥ ꯑꯁꯤꯅ ꯑꯁꯨꯛ ꯊꯃꯣꯏ ꯁꯣꯛꯅ ꯍꯥꯏꯖꯔꯝꯂꯒ ꯑꯩꯅ ꯀꯔꯤꯒꯤ ꯇꯥꯊꯤ ꯆꯩꯈ꯭ꯔꯤꯕꯅꯣ? ꯑꯩ ꯑꯁꯦ
ꯃꯤꯅꯨꯡꯁꯤ ꯈꯪꯗꯦꯗꯀꯣ ꯃꯤꯑꯣꯏꯕ ꯍꯥꯏꯕꯁꯦ ꯑꯋꯥꯕ ꯇꯥꯔꯀꯥꯟꯗ ꯃꯇꯦꯡ ꯄꯥꯡꯅꯒꯗꯕꯅꯤ ꯃꯇꯝ ꯑꯗꯨꯗ ꯄꯥꯔꯤꯁꯨ ꯏꯃꯨꯡꯗꯒꯤ ꯊꯣꯔꯛꯏ ꯄꯥꯔꯤ ꯃꯥꯒꯤ ꯅꯨꯄꯤꯗ ꯑꯣꯟꯁꯤꯟꯗꯨꯅ ꯊꯝꯕꯥꯂꯥꯃꯤꯗꯣ ꯀꯩ ꯍꯥꯏꯔꯝꯃꯤꯅꯣ ꯇꯥꯃꯣ ꯃꯈꯣꯏꯒꯤ ꯐꯤꯕꯝ ꯇꯥꯃꯣꯅꯁꯨ ꯍꯦꯟꯅ ꯈꯪꯂꯤꯕꯗꯨꯅꯤ ꯑꯗꯨꯒꯤ ꯃꯇꯦꯡ ꯄꯥꯡꯅꯕ ꯍꯥꯏꯔꯝꯕꯅꯤ ꯑꯗꯨꯗ ꯃꯥꯅ ꯅꯍꯥꯟꯋꯥꯏ ꯇꯧꯈ꯭ꯔꯤꯕꯁꯤꯡ ꯑꯗꯨꯗ ꯅꯨꯡꯁꯤꯗ꯭ꯔꯗꯨꯅ ꯊꯤꯅ ꯆꯩꯔꯒ ꯇꯥꯟꯊꯣꯛꯈ꯭ꯔꯦ ꯍꯧꯖꯤꯛ ꯈꯜ ꯑꯩ ꯌꯥꯝ ꯅꯨꯡꯉꯥꯏꯔꯛꯇ꯭ꯔꯦ ꯍꯣꯏꯁꯦ ꯅꯪꯁꯨ ꯄꯦꯟꯗꯗꯨꯅ ꯇꯧꯔꯤꯕꯅꯤ ꯍꯧꯖꯤꯛꯇꯤ ꯑꯩꯈꯣꯏꯁꯨ ꯏꯇꯥꯎꯒꯤ ꯃꯇꯦꯡ ꯄꯥꯡꯂꯨꯔꯁꯤ ꯑꯗꯨꯃꯛꯅꯤ ꯑꯩꯅ ꯄꯥꯝꯕꯁꯨ ꯇꯥꯃꯣ ꯁꯣꯝꯗ ꯊꯝꯕꯥꯜ ꯀꯞꯇꯨꯅ ꯅꯥꯗꯨꯅ ꯍꯤꯞꯇꯨꯅ ꯂꯩꯔꯤꯕ ꯃꯄꯨꯔꯣꯏꯕꯒꯤ ꯃꯅꯥꯛꯇ ꯆꯪꯁꯤꯟꯗꯨꯅ ꯇꯥꯃꯣ ꯅꯪꯅ ꯄꯩꯁꯥ ꯍꯪꯂꯨꯅꯤ ꯆꯠꯈ꯭ꯔꯤꯕꯗꯨꯕꯨ ꯐꯪꯂꯕꯣ ꯑꯩꯕꯨ ꯑꯃꯨꯛꯇ ꯂꯥꯌꯦꯡꯉꯨꯅꯦ ꯑꯩ ꯑꯁꯨꯝꯅ ꯂꯩꯕꯁꯦ ꯌꯥꯝꯅ ꯋꯥꯔꯦ ꯊꯝꯕꯥꯜ ꯃꯃꯤꯠꯇꯒꯤ ꯃꯄꯤ ꯇꯥꯅ ꯀꯞꯇꯨꯅ ꯃꯈꯣꯏ ꯇꯥꯃꯣ ꯑꯩꯅ ꯇꯧꯖꯔꯨꯕ ꯃꯌꯥꯝ ꯑꯗꯨꯅ ꯈꯨꯜ ꯂꯩꯀꯥꯏ ꯑꯁꯤꯅ ꯑꯩꯕꯨ ꯅꯨꯡꯁꯤꯕꯤꯗꯦ ꯑꯩꯒꯤ ꯏꯐꯝꯗ ꯂꯨꯄꯥ 10 ꯐꯥꯎꯕ ꯃꯇꯦꯡ ꯄꯥꯡꯅꯤꯡꯗꯦ ꯑꯩꯅ ꯍꯧꯖꯤꯛ ꯇꯧꯒꯗꯕꯁꯤꯕꯨ ꯀꯔꯤꯅꯣ ꯑꯩꯅ ꯃꯔꯝ ꯑꯣꯏꯔꯒ ꯇꯥꯃꯣꯕꯨꯁꯨ ꯌꯥꯝꯅ ꯋꯥꯍꯜꯂꯦꯀꯣ ꯅꯨꯄꯤ ꯑꯃ ꯑꯣꯏꯅ ꯑꯩꯅ ꯄꯨꯝꯅꯃꯛ ꯀꯥꯎꯊꯣꯛꯇꯨꯅ ꯂꯩꯔꯨꯕ ꯃꯗꯨꯅ ꯄꯨꯝꯅꯃꯛ ꯑꯣꯏꯍꯟꯕꯅꯤ ꯐꯖꯕꯒꯤ ꯃꯄꯥꯟ ꯑꯗꯨꯅ ꯇꯥꯏꯕꯪꯒꯤ ꯆꯠꯅꯕꯤ ꯑꯁꯦ ꯑꯩꯅ ꯀꯥꯎꯊꯣꯛꯂꯨꯔꯦ ꯑꯩꯒꯤ ꯅꯥꯄꯜ ꯑꯗꯨꯅ ꯃꯤꯕꯨ ꯍꯟꯊꯅ ꯌꯦꯡꯂꯨꯕ ꯑꯗꯨꯅ ꯉꯁꯤꯗꯤ ꯑꯩꯒꯤ ꯃꯇꯦꯡ ꯄꯥꯡꯕꯤꯅꯕ ꯀꯅꯥꯁꯨ ꯂꯩꯇ꯭ꯔꯦ ꯊꯝꯕꯥꯜ ꯇꯥꯃꯣ ꯑꯩ ꯍꯧꯖꯤꯛ ꯀꯩꯗꯧꯗꯣꯏꯅꯣ ꯇꯥꯃꯣꯅ ꯑꯁꯨꯝꯅ ꯅꯥꯗꯨꯅ ꯂꯩꯕꯁꯦ ꯑꯩ ꯌꯦꯡꯕ ꯉꯝꯗꯤꯌꯦ ꯇꯟꯖꯥꯗꯨꯗ ꯀꯥ ꯑꯗꯨꯗ ꯂꯥꯏꯖꯒ ꯄꯥꯔꯤꯒꯗꯨ ꯆꯪꯂꯛꯂꯝꯃꯤ ꯄꯥꯔꯤ ꯍꯣꯏ ꯆꯪꯂꯛꯄ ꯎꯕꯗꯨꯗ ꯊꯣꯏꯕ ꯌꯥꯝꯅ ꯋꯥꯅ ꯃꯇꯥꯎꯕꯨ ꯀꯧꯔꯛꯏ ꯏꯇꯥꯎ ꯄꯥꯔꯤ ꯊꯣꯏꯕꯒꯤ ꯐꯤꯕꯝ ꯑꯗꯨꯗ ꯅꯨꯡꯉꯥꯏꯇꯅ ꯏꯇꯥꯎ ꯍꯧꯖꯤꯛꯇꯤ ꯑꯩ ꯂꯩ ꯏꯇꯥꯎꯕꯨ ꯑꯩꯅ ꯁꯣꯏꯗꯅ ꯂꯥꯌꯦꯡꯒꯅꯤ ꯉꯁꯥꯏ ꯃꯈꯩ ꯑꯩꯉꯣꯟꯗ ꯋꯥꯔꯧꯗꯨꯅ ꯑꯩꯉꯣꯟꯗ ꯀꯧꯗ꯭ꯔꯤꯕꯔꯥ ꯑꯩꯅ ꯅꯪꯉꯣꯟꯗ ꯀꯧꯕ ꯉꯝꯈꯤꯗꯕꯗꯤ ꯏꯀꯥꯏꯕꯅ ꯍꯦꯟꯈꯤꯕꯅꯤ ꯑꯩꯅ ꯏꯇꯥꯎꯗ ꯋꯥꯔꯧꯕ ꯁꯥꯎꯅꯤꯡꯕ ꯀꯔꯤꯝꯇ ꯂꯩꯇꯤꯌꯦ ꯉꯁꯤ ꯑꯩ ꯅꯪꯉꯣꯟꯗ ꯃꯇꯦꯡ ꯑꯃꯠꯇ ꯅꯤꯒꯦ ꯅꯪ ꯅꯠꯇꯅ ꯑꯩꯒꯤ ꯃꯇꯦꯡ ꯄꯥꯡꯕꯤꯅꯕ ꯀꯅꯥꯁꯨ ꯂꯩꯇꯦ ꯀꯩ ꯃꯇꯦꯡꯅꯣ ꯑꯩꯅ ꯁꯣꯏꯗꯅ ꯄꯥꯡꯒꯅꯤꯌꯦ ꯑꯩ ꯑꯁꯨꯝꯅ ꯅꯥꯗꯨꯅ ꯂꯩꯕꯁꯦ ꯌꯥꯝꯅ ꯋꯥꯏ ꯑꯩꯕꯨ ꯐꯅꯕ ꯑꯃꯨꯛꯇ ꯂꯥꯌꯦꯡꯕꯤꯌꯨꯕ ꯃꯗꯨꯒꯤꯗꯃꯛꯅꯤ ꯑꯩꯈꯣꯏ ꯑꯅꯤꯅ ꯍꯧꯖꯤꯛ ꯂꯥꯛꯂꯤꯕꯁꯦ ꯌꯥꯝꯅ ꯀꯨꯏꯅ ꯅꯥꯕ ꯌꯥꯕ ꯅꯠꯇꯦ ꯊꯨꯅ ꯐꯔꯗꯧꯅꯤ ꯍꯥꯟꯅꯗꯧꯅ ꯏꯁꯥ ꯀꯜꯂꯗꯕꯅꯤ ꯏꯇꯥꯎ ꯃꯇꯝ ꯑꯃꯗ ꯈꯨꯜ ꯂꯩꯀꯥꯏ ꯃꯃꯥꯡꯗ ꯑꯩꯅ ꯆꯥꯎꯊꯣꯛꯆꯈꯤ ꯃꯁꯛ ꯐꯖꯕ ꯅꯨꯄꯤ ꯂꯧꯔꯦ ꯍꯥꯏꯗꯨꯅ ꯆꯤꯝꯕꯥꯜ ꯊꯣꯡꯗ ꯑꯩꯅ ꯍꯥꯏꯗ꯭ꯔꯕꯁꯨ ꯊꯃꯣꯏꯅꯨꯡꯗꯗꯤ ꯑꯩꯅ ꯏꯇꯥꯎꯕꯨ ꯅꯣꯛꯅꯈꯤ ꯄꯪꯉꯤ ꯍꯥꯏꯅ ꯑꯗꯨꯕꯨ ꯄꯪꯂꯤꯕꯁꯦ ꯏꯇꯥꯎ ꯑꯣꯏꯔꯝꯗ꯭ꯔꯦ ꯑꯩ ꯑꯣꯏꯔꯝꯃꯦ ꯐꯖꯕꯗ ꯀꯥ ꯍꯦꯟꯅ ꯉꯥꯎꯔꯨꯕꯅ ꯑꯐ ꯐꯠꯇ ꯇꯨꯡꯒꯤ ꯀꯔꯤꯁꯨ ꯈꯜꯂꯨꯗꯦ ꯃꯥꯅ ꯍꯥꯏꯕꯗ ꯌꯥꯈꯤ ꯃꯥꯅ ꯍꯥꯏꯕꯗ ꯏꯟꯈꯤ ꯃꯥꯅ ꯍꯥꯏꯕꯅ ꯂꯣꯏꯅ ꯆꯨꯝꯃꯤ ꯍꯥꯏꯅ ꯈꯟꯈꯤ ꯐꯖꯕꯒꯤ ꯁꯪꯁꯥꯔꯗꯨꯗ ꯑꯩꯅ ꯇꯥꯎꯗꯨꯅ ꯂꯩꯈꯤ ꯍꯧꯖꯤꯛꯇꯤ ꯃꯗꯨꯒꯤ ꯃꯍꯩꯅꯤ ꯑꯩꯅ ꯐꯪꯂꯤꯕꯁꯦ ꯃꯇꯝ ꯑꯃꯗ ꯂꯩꯀꯥꯏꯗ ꯐꯖꯕ ꯅꯨꯄꯤ ꯂꯧꯔꯦ ꯍꯥꯏꯅ ꯑꯩꯅ ꯆꯥꯎꯊꯣꯛꯈꯤꯕꯗꯣ ꯍꯧꯖꯤꯛ ꯈꯨꯜ ꯂꯩꯀꯥꯏꯅ ꯑꯩꯕꯨ ꯊꯤꯅ ꯊꯤꯅ ꯍꯥꯏꯅꯕꯤ ꯑꯗꯨꯅꯕꯨ ꯏꯇꯥꯎ ꯑꯃꯗꯤ ꯂꯥꯏꯖꯕꯨ ꯈꯨꯜ ꯂꯩꯀꯥꯏꯅ ꯁꯣꯟꯅꯔꯤꯕꯁꯦ ꯇꯥꯕꯗ ꯑꯩ ꯀꯂꯛꯄ ꯐꯥꯎꯔꯛꯏ ꯑꯩꯒꯤ ꯅꯨꯄꯤꯒ ꯏꯇꯥꯎꯒꯤ ꯅꯨꯄꯤꯒ ꯀꯌꯥꯗ ꯈꯦꯠꯅꯔꯤꯕ ꯏꯇꯥꯎꯒꯤꯗꯤ ꯏꯪ ꯇꯞꯅ ꯅꯨꯡꯉꯥꯏꯅ ꯄꯥꯟꯕ ꯌꯨꯝꯕꯥꯟ ꯍꯥꯏꯕꯗꯨ ꯑꯣꯏ ꯑꯗꯨꯕꯨ ꯑꯩꯒꯤꯗꯤ ꯀꯗꯥꯏ ꯃꯁꯤ ꯄꯨꯝꯕ ꯑꯩꯅ ꯅꯨꯄꯤ ꯊꯤꯕ ꯃꯇꯝꯗ ꯂꯝꯆꯠ ꯁꯥꯖꯠ ꯀꯔꯤꯃꯠꯇ ꯌꯦꯡꯗꯅ ꯃꯁꯛ ꯐꯖꯕ ꯈꯛꯇ ꯈꯜꯂꯒ ꯊꯤꯔꯨꯕꯒꯤ ꯃꯍꯩꯅꯤ ꯂꯥꯏꯖ ꯇꯨꯃꯤꯟ ꯂꯦꯞꯂꯤꯕꯤ ꯊꯝꯕꯥꯜꯗ ꯑꯣꯟꯁꯤꯟꯗꯨꯅ ꯏꯇꯥ ꯊꯝꯕꯥꯜ ꯏꯀꯥꯏꯅ ꯂꯥꯏꯖꯗ ꯌꯦꯡꯂꯛꯏ ꯑꯩꯅ ꯉꯁꯥꯏ ꯍꯥꯏꯈꯤꯕꯁꯤꯡ ꯑꯗꯣ ꯑꯩ ꯁꯣꯏꯈ꯭ꯔꯦ ꯃꯗꯨꯒꯤꯗꯃꯛꯇ ꯅꯇꯥꯏꯕꯨ ꯉꯥꯛꯄꯤꯌꯨ ꯏꯇꯥ ꯀꯔꯤꯒꯤ ꯁꯣꯏꯕꯅꯣ ꯁꯣꯏꯗꯦ ꯉꯥꯡꯐꯝ ꯊꯣꯛꯄꯅꯤ ꯆꯩꯐꯝ ꯊꯣꯛꯄꯅꯤ ꯑꯩꯅ ꯇꯧꯖꯔꯨꯕꯗꯨꯅ ꯑꯩꯅ ꯐꯪꯕꯅꯤ ꯏꯇꯥ ꯊꯝꯕꯥꯜ ꯀꯞꯇꯨꯅ ꯃꯇꯝ ꯑꯃꯗ ꯑꯩꯅ ꯅꯪꯕꯨ ꯊꯤ ꯍꯥꯏꯗꯨꯅ ꯍꯟꯊꯅ ꯆꯩꯈꯤ ꯍꯟꯊꯕ ꯃꯤꯠꯌꯦꯡ ꯌꯦꯡꯗꯨꯅ ꯉꯥꯡꯈꯤ ꯆꯩꯈꯤ ꯃꯁꯤꯇ ꯅꯠꯇꯅ ꯊꯕꯛ ꯁꯨꯅꯤꯡꯗꯕꯤꯁꯤꯅ ꯂꯥꯏꯔꯕꯁꯤꯡꯕꯨ ꯍꯟꯊꯕ ꯃꯤꯠꯌꯦꯡꯅ ꯌꯦꯡꯈꯤ ꯂꯥꯏꯖ ꯃꯤꯑꯣꯏꯕꯒꯤ ꯃꯒꯨꯟ ꯑꯁꯦ ꯁꯪꯅ ꯂꯦꯞꯄ ꯌꯥꯔꯝꯗ꯭ꯔꯦ ꯌꯦꯡꯉꯣ ꯏꯇꯥꯗꯤ ꯍꯣꯠꯅꯕ ꯀꯟꯕꯅ ꯅꯄꯨꯔꯣꯏꯕꯒꯤ ꯃꯇꯦꯡ ꯄꯥꯡ ꯅꯄꯨꯔꯣꯏꯕꯒꯤ ꯁꯦꯕꯥ ꯐꯖꯅ ꯇꯧꯕꯅ
Ngasidi fibam ado yaure. Adubu aigidi kadai. Nangina lairana leiramba napuroibagi hotnaminaduna chingkhatnaba nungainaba hotnaminaba. Aduga aigina nungaina leiramba imung asibu chingthanaba hotnaba. Anise kayada khetnaramlibano. Laija mana thambanbu thamjinbiduna karigi aduna sontharibano. Aikhoigi punsi asibu ngasina loirabra. Nahakna ngalingay wakhan tareklibase yamna pharabani. Thambal imung ama haibasida nupigi thodang yamna lubani. Kana amagi mapuroibadi ngausinaba phattaba oiribani. Adubu nangi napuroibase kayada phariba. Ngasi haiba numit asidagi nangna nupi ama oibagi magun ngaktuna napuroibagi seba tawduna napuroibagi mateng pangduna nungaiba punsi amada hingmino. Adu oiba tarabadi laikhai kul asina nangonda yenglama mieng ado tapna tapna hanthakini. Nangmu miyamna nungsina sonakini. Nangi phajaba saktam asisu henna magun laikhini. Ita phajaba haibasidi mapan thongi maithongi phajabase oiramdre. Itada cheliba gunsing ase cheliba nupi khudimak phajabasingi manung chale. Numit asidagi thambangi punsida ahongba mayam ama purakre. Khulaikai-nasu thambalbo nungsina sonakre aduga imung ani asisu yamna nungsina na panminakre. Repeat. Khulaikai-nasu thambalbo nungsina na sonkre aduga imung ani asisu yamna nungsina na pankirami.